ꯑꯩꯅ ꯁꯥꯒꯠꯂꯛꯄ ꯅꯪꯕꯨ ꯅꯨꯡꯁꯤꯕꯒꯤ ꯋꯥꯈꯜꯗꯣ ꯃꯄꯨꯡ ꯐꯥꯔꯦ ꯉꯁꯤꯗꯤ ꯑꯩꯁꯦ ꯅꯪꯒꯤ ꯑꯣꯏꯈꯔꯦ ꯅꯣꯛꯆꯔꯤꯕꯅꯤ ꯏꯊꯟꯇ ꯅꯤꯡꯕ ꯊꯨꯡꯂꯦ ꯉꯁꯤꯗꯤ ꯑꯩꯒꯤ ꯃꯤꯠꯀꯤ ꯂꯝꯕꯤꯗꯤ ꯅꯪꯕꯨ ꯎꯗꯨꯅ ꯂꯩꯔꯤꯕ ꯁꯨꯝꯍꯠꯄ ꯅꯠꯇꯧꯅ ꯊꯃꯣꯏꯕꯨ ꯀꯧꯏꯌꯦ ꯏꯀꯥꯏꯔꯅꯨ ꯑꯩꯉꯣꯟꯗ 이만 하나 부르기 타이방 살아살래기 닝시 낭불락로네 믿고 맞다 가운데 분명 말랑 nang ay nung shibana mangjil tharani nang ay nung shibadi kan